ꯃꯅꯤꯄꯨꯔ ꯒꯚꯔꯟꯃꯦꯟꯠꯅ ꯁ꯭ꯇꯦꯠꯀꯤ ꯑꯋꯥꯕ ꯀꯣꯛꯍꯟꯅꯕꯒꯤꯗꯃꯛ ꯁ꯭ꯄꯦꯁꯦꯜ ꯑꯦꯁꯤꯁꯇꯦꯟꯁ ꯒ꯭ꯔꯥꯟꯠ ꯑꯣꯏꯅ ꯂꯨꯄꯥ ꯀ꯭ꯔꯣꯔ 1000ꯒꯤ ꯄꯤꯕꯤꯅꯕ ꯁꯦꯟꯇꯔꯗ ꯅꯤꯈ꯭ꯔꯦ ꯍꯥꯏꯕꯁꯤꯅꯤ꯫ ꯑꯣꯖꯥ, ꯑꯩꯈꯣꯏ ꯍꯟꯗꯛꯀꯤ ꯑꯩꯈꯣꯏ ꯃꯅꯤꯄꯨꯔꯗ ꯊꯣꯛꯂꯤꯕ ꯏꯔꯥꯡꯁꯤ ꯆꯍꯤ 2 ꯐꯥꯖꯤꯜꯂꯛꯄ, ꯑꯩꯈꯣꯏ ꯃꯅꯤꯄꯨꯔꯒꯤ ꯍꯧꯖꯤꯛ ꯂꯩꯔꯤꯕ ꯏꯀꯣꯅꯣꯃꯤꯁꯤ ꯌꯥꯝ ꯐꯠꯇꯕ ꯍꯥꯏꯇꯥꯔꯦ꯫ ꯁꯤꯗ 1000ꯁꯦ ꯃꯈꯣꯏꯅ ꯍꯥꯏꯕꯒꯤ ꯃꯇꯨꯡ ꯏꯟꯅ ꯀ꯭ꯔꯣꯔ 500 ꯑꯃꯗꯤ ꯍꯥꯟꯅ ꯄꯤꯔꯛꯂꯒꯅꯤ ꯍꯥꯏꯕꯒꯤ ꯊꯥꯖꯕ ꯄꯤꯔꯛꯂꯦ ꯍꯥꯏ꯫ ꯑꯗꯨ ꯑꯁꯤꯒꯤ 500 ꯑꯁꯤꯗꯁꯨ ꯁꯦꯀ꯭ꯌꯨꯔꯤꯇꯤꯒ ꯃꯔꯤ ꯂꯩꯅꯕ ꯍꯤꯔꯝꯁꯤꯡꯗ, ꯑꯗꯨꯒ ꯄꯦꯟꯁꯟꯗ ꯑꯣꯏꯅ ꯍꯥꯏꯗꯤ ꯁꯤꯖꯤꯟꯅꯒꯅꯤ ꯍꯥꯏꯕ ꯄꯥꯎ ꯑꯃ ꯇꯥꯏ꯫ ꯑꯣꯖꯥ, ꯃꯁꯤ ꯑꯩꯈꯣꯏꯒꯤ ꯃꯅꯤꯄꯨꯔꯒꯤ ꯏꯀꯣꯅꯣꯃꯤꯗ ꯑꯣꯏꯅ ꯀꯌꯥꯝ ꯀꯥꯟꯅꯒꯗꯣꯏꯅꯣ? ꯍꯥꯏꯗꯤ ꯑꯇꯣꯞꯄ ꯑꯁꯤꯁꯤꯅ ꯌꯥꯗꯣꯏꯔꯥ? ꯑꯇꯣꯞꯄ ꯀꯌꯥ, ꯍꯥꯏꯗꯤ ꯀꯌꯥꯃꯨꯛꯀ ꯀꯩꯅꯣ ꯇꯧꯔꯒꯗꯤ ꯌꯥꯒꯅꯤ ꯍꯥꯏꯕꯗꯣ ꯑꯣꯖꯥ ꯍꯥꯏꯐꯦꯠ꯫ ꯆꯍꯤ 50 ꯍꯦꯟꯅ ꯁ꯭ꯇꯦꯠꯍꯨꯗ ꯐꯪꯉꯕ ꯑꯗꯨꯒꯨꯝꯕ ꯀꯣ, ꯃꯊꯧꯅꯥ ꯂꯩꯕ, ꯃꯔꯤꯟ ꯂꯩꯕ ꯀꯣ, ꯂꯤꯇꯔꯦꯆꯔꯗ ꯌꯥꯝꯅ ꯊꯥꯛ ꯋꯥꯡꯕ, ꯑꯗꯨꯒ ꯀꯩ ꯍꯥꯏꯅꯤꯀꯣ, ꯃꯁꯥ ꯃꯁꯥꯒꯤ ꯔꯥꯏꯠ ꯃꯁꯛ ꯈꯪꯕ꯫ ꯃꯁꯥ ꯃꯁꯥꯒꯤ ꯔꯥꯏꯠ ꯃꯁꯛ ꯈꯪꯕ ꯍꯥꯏꯕꯗꯤ ꯉꯁꯥꯏꯒꯤ ꯑꯩꯅ ꯍꯧꯔꯛꯄꯗ ꯍꯥꯏꯖꯕꯗꯣ, ꯑꯩꯈꯣꯏꯒꯤ ꯀꯩꯅꯣꯒꯤ ꯇ꯭ꯔꯥꯏꯕꯦꯜ ꯔꯥꯏꯠ, ꯑꯗꯒꯤ ꯑꯩꯒꯤ ꯂꯝꯅꯤ, ꯃꯥꯒꯤ ꯂꯝꯅꯤ, ꯅꯥꯒꯥꯒꯤꯅꯤ, ꯀꯨꯀꯤꯒꯤꯅꯤ, ꯃꯩꯇꯩꯒꯤꯅꯤ, ꯄꯥꯉꯟꯒꯤꯅꯤ ꯍꯥꯏꯅ ꯌꯥꯝꯅ ꯈꯪꯖꯕ, ꯃꯁꯥꯒꯤ ꯈꯪꯖꯕ ꯂꯝ ꯑꯃ ꯑꯣꯏꯅ ꯅꯤꯕꯒꯤ ꯃꯦꯊꯠꯁꯦ, ꯅꯤꯕꯒꯤ ꯃꯑꯣꯡꯁꯦ ꯈꯔ ꯂꯦꯞꯄ ꯐꯩ꯫ ꯑꯩꯈꯣꯏ ꯒꯣꯔꯃꯦꯟꯅꯁꯨ ꯅꯤꯕꯒꯤ ꯃꯑꯣꯡꯁꯦ ꯈꯔ ꯂꯦꯞꯅꯕ ꯍꯣꯠꯅꯒꯗꯕꯅꯤ꯫ ꯇꯧꯕꯇꯕꯨ ꯑꯩꯈꯣꯏꯒꯤ ꯏꯀꯣꯅꯣꯃꯤꯁꯤ ꯀꯃꯥꯏꯅ ꯁꯔꯀꯨꯂꯦꯠ ꯇꯧꯒꯦ ꯍꯥꯏ ꯀꯥꯟꯗ, ꯅꯤꯌꯔꯂꯤ ꯑꯩꯈꯣꯏꯒꯤ ꯏꯀꯣꯅꯣꯃꯤꯁꯤꯗ 60% ꯑꯩꯈꯣꯏꯒꯤ ꯔꯟꯅꯤꯡ ꯀꯦꯁ, ꯑꯩꯈꯣꯏ ꯔꯣꯂꯤꯡ ꯀꯦꯁꯁꯦ ꯃꯁꯤ ꯀꯩꯅꯣꯅ, ꯒꯣꯔꯃꯦꯟꯗꯒꯤ ꯂꯥꯛꯄ ꯁ꯭ꯀꯤꯝ, ꯄ꯭ꯔꯣꯖꯦꯛ, ꯄꯦꯟꯁꯟ ꯑꯃꯗꯤ ꯁꯦꯂꯔꯤꯅ ꯑꯣꯏꯌꯦꯕꯀꯣ꯫ ꯑꯗꯨꯒꯤ ꯃꯇꯨꯡꯗ ꯑꯩꯈꯣꯏ ꯒꯣꯔꯃꯦꯟꯅ ꯀ꯭ꯂꯦꯝ ꯇꯧꯖꯕ ꯋꯥꯅꯤ, ꯃꯅꯤꯄꯨꯔꯒꯤ ꯏꯀꯣꯅꯣꯃꯤꯁꯦ 40%, 50%ꯗꯤ ꯑꯦꯒ꯭ꯔꯤꯀꯜꯆꯔꯅ ꯁꯁꯇꯦꯟ ꯇꯧꯕꯅꯦꯅ ꯍꯥꯏꯕꯒꯤ ꯋꯥꯅꯤ꯫ ꯑꯗꯨꯕꯨ ꯑꯦꯒ꯭ꯔꯤꯀꯜꯆꯔꯗꯒꯤ ꯂꯥꯛꯄ ꯏꯟꯀꯝꯁꯤꯗꯤ ꯌꯥꯝ ꯊꯤꯅ ꯅꯦꯝꯈ꯭ꯔꯖꯥꯠꯅꯦ꯫ ꯑꯩꯈꯣꯏ ꯁ꯭ꯇꯦꯠꯁꯦ ꯌꯥꯝ ꯄꯤꯛꯄ ꯑꯗꯨꯒꯨꯝꯕ ꯑꯦꯒ꯭ꯔꯤꯀꯜꯆꯔ ꯏꯟꯀꯝꯅꯦꯕ ꯂꯩꯔꯤꯁꯦꯀꯣ꯫ ꯑꯩꯈꯣꯏꯅ ꯍꯧꯖꯤꯛ ꯌꯦꯡꯗꯣꯏꯁꯦ ꯀꯩꯅꯣ ꯍꯥꯏꯀꯥꯟꯗ, ꯂꯥꯁ 50 ꯌꯔꯁꯇ ꯑꯦꯅꯤ ꯒꯚꯔꯟꯃꯦꯟꯠꯅ, ꯑꯦꯅꯤ ꯑꯦꯗꯃꯤꯅꯤꯁꯇ꯭ꯔꯦꯇꯔ, ꯑꯦꯅꯤ ꯀꯩꯅꯣ, ꯁꯦꯀ꯭ꯔꯦꯇꯔꯤꯁ ꯀꯣ, ꯑꯦꯅꯤ ꯑꯦꯗꯃꯤꯅꯤꯁꯇ꯭ꯔꯦꯇꯤꯚ ꯁꯦꯀ꯭ꯔꯦꯇꯔꯤ, ꯑꯦꯅꯤ ꯄ꯭ꯔꯤꯟꯁꯤꯄꯥꯜ ꯁꯦꯀ꯭ꯔꯦꯇꯔꯤꯅ ꯀꯔꯝꯕ ꯗꯤꯄꯥꯔꯠꯃꯦꯟꯗ ꯉꯁꯥꯏꯒꯤ ꯃꯥꯒꯤ ꯃꯇꯝꯗ, ꯃꯣꯏꯒꯤ ꯇꯦꯅꯤꯌꯔꯗ ꯀꯣ, 5 ꯌꯔꯁ ꯇꯦꯅꯤꯌꯔꯗ ꯀꯔꯝꯕ ꯄ꯭ꯂꯥꯅꯤꯡ ꯗꯤꯄꯥꯔꯠꯃꯦꯟꯒꯤ ꯀꯔꯝꯕ ꯄ꯭ꯂꯥꯟꯗ ꯃꯅꯤꯄꯨꯔꯒꯤ ꯄꯔ ꯀꯦꯄꯤꯇꯥ ꯏꯟꯀꯝꯁꯦ ꯍꯦꯟꯒꯠꯂꯝꯕ ꯆꯍꯤꯁꯦ ꯀꯌꯥꯅꯣ, ꯀꯌꯥꯗ ꯍꯦꯟꯒꯠꯍꯜꯂꯤ, ꯑꯗꯨꯒ ꯀꯃꯥꯏꯅ ꯏꯝꯄꯦꯛ ꯂꯥꯛꯀꯦ ꯍꯥꯏꯕꯗꯨ ꯁ꯭ꯇꯗꯤ ꯇꯧꯕ ꯑꯃ ꯆꯪꯉꯦꯕꯀꯣ꯫ 1000 ꯀ꯭ꯔꯣꯔ ꯂꯧꯔꯁꯨ, 5000 ꯀ꯭ꯔꯣꯔ ꯂꯧ ꯇꯥꯔꯁꯨ, ꯄ꯭ꯔꯖꯥꯗ ꯌꯦꯟꯊꯣꯛꯑꯒ ꯊꯝꯕ ꯃꯇꯝꯗ ꯑꯩꯈꯣꯏꯅ ꯌꯦꯡꯗꯣꯏꯁꯦ, ꯑꯩꯈꯣꯏꯁꯦ ꯀꯩꯅꯣ, ꯀꯟꯁꯇ꯭ꯔꯛꯁꯟ ꯃꯦꯇꯔꯤꯌꯦꯜꯗ, ꯏꯗꯤꯕꯜ ꯑꯥꯏꯇꯦꯝꯗ, ꯒ꯭ꯔꯦꯅꯔꯤꯗ ꯑꯩꯈꯣꯏꯁꯦ ꯃꯄꯥꯟ ꯂꯝꯗ ꯄꯨꯔꯥ ꯗꯤꯄꯦꯟꯗꯦꯟ ꯑꯣꯏꯕ ꯂꯝꯅꯦꯕ꯫ ꯑꯗꯨꯅ, ꯑꯗꯨꯒ ꯑꯩꯈꯣꯏ ꯇꯦꯛꯁ ꯀꯂꯦꯛꯁꯟꯗ ꯑꯣꯜꯃꯣꯁ ꯀꯩ ꯍꯥꯏꯅꯤ, 10% ꯇꯦꯛꯁ, 10-15% ꯇꯦꯛꯁ ꯃꯨꯛꯇ ꯑꯣꯏꯔꯝꯒꯅꯦꯕ꯫ ꯑꯩꯈꯣꯏꯁꯦ ꯀꯌꯥꯝ ꯊꯤꯅ ꯇꯦꯛꯁꯇ ꯑꯩꯈꯣꯏ ꯀꯌꯥꯝ ꯀꯟꯇ꯭ꯔꯤꯕ꯭ꯌꯨꯠ ꯇꯧꯗꯦ, ꯍꯥꯏꯕꯗꯤ ꯏꯁꯥꯒꯤ ꯇꯦꯛꯁ ꯍꯥꯏꯁꯦ ꯀꯔꯤꯝ ꯅꯠꯇꯦꯕꯀꯣ, ꯃꯅꯤꯄꯨꯔ ꯆꯥꯎꯈꯠꯅꯕ, ꯏꯁꯥꯅ ꯏꯁꯥꯒꯤ ꯂꯝꯗꯝ ꯆꯥꯎꯈꯠꯅꯕ ꯄꯩꯁꯥ ꯊꯥꯗꯕꯅꯦꯕ ꯇꯦꯛꯁ ꯍꯥꯏꯁꯦꯀꯣ꯫ ꯁꯔꯀꯥꯔꯗ ꯑꯩꯈꯣꯏꯅ ꯍꯤꯡꯕꯒꯤ ꯄꯩꯁꯥ ꯄꯤꯕ ꯅꯠꯇꯦꯕ ꯃꯁꯤꯀꯣ꯫ ꯑꯗ ꯑꯩꯈꯣꯏꯅ ꯑꯩꯈꯣꯏꯒꯤ ꯇꯦꯛꯁ ꯀꯂꯦꯛꯁꯟꯁꯦ ꯑꯗꯨꯛꯀꯤ ꯃꯇꯤꯛ ꯅꯦꯝꯕꯅꯤꯅ, ꯑꯩꯈꯣꯏꯅ ꯑꯦꯅꯤ ꯁ꯭ꯀꯤꯝ ꯅꯠꯇ꯭ꯔꯒ ꯄ꯭ꯔꯣꯖꯦꯛ ꯇꯧꯕ ꯃꯇꯝꯗ PWDꯗ ꯑꯣꯏꯒꯦꯔꯥ, ꯁꯣꯁꯦꯜ ꯋꯦꯜꯐꯤꯌꯔꯗ ꯑꯣꯏꯒꯦꯔꯥ, ꯑꯅꯧꯕ ꯄ꯭ꯔꯣꯒ꯭ꯔꯥꯝ ꯑꯃ ꯁ꯭ꯇꯦꯠꯀꯤ ꯆꯥꯎꯈꯠꯅꯕ ꯁꯤꯟꯒꯦꯅ ꯍꯥꯏꯕ ꯃꯇꯝꯗ, ꯃꯗꯨꯒꯤ ꯑꯣꯏꯕ ꯁ꯭ꯇꯦꯠ ꯁꯤꯌꯔ, ꯃꯔꯨꯑꯣꯏꯅ ꯅꯣꯔꯠ ꯏꯁꯅ 10% ꯑꯣꯏꯕ, ꯁꯦꯟꯇꯔꯅ 90% ꯑꯣꯏꯕꯁꯦ, 10%ꯀꯤ ꯁꯤꯌꯔꯁꯤꯐꯥꯎ ꯄꯨꯊꯣꯛꯄ ꯉꯝꯗꯗꯅ, ꯃꯁꯥꯒꯤ ꯁꯦꯟꯇꯔꯗꯒꯤ ꯂꯥꯛꯄ ꯄ꯭ꯔꯣꯒ꯭ꯔꯥꯝ ꯐꯥꯎꯗ ꯐꯅꯌꯥꯝ ꯍꯟꯈꯤꯕ ꯂꯩꯌꯦꯕ꯫ ꯃꯁꯤ ꯃꯔꯛꯇ ꯃꯦꯛꯁꯤꯃꯝ ꯍꯜꯂꯤꯁꯦ ꯑꯦꯒ꯭ꯔꯤꯀꯜꯆꯔ ꯗꯤꯄꯥꯔꯠꯃꯦꯟ, ꯍꯣꯔꯇꯤꯀꯜꯆꯔ ꯗꯤꯄꯥꯔꯠꯃꯦꯟ ꯀꯣ, ꯏꯚꯟ PWD, ꯁꯤ ꯃꯌꯥꯝꯁꯦ ꯂꯣꯏꯅꯃꯛ ꯑꯌꯥꯝꯕ ꯍꯟꯕ ꯄꯣꯠꯅꯦꯕ꯫ ꯑꯗꯨꯅ 1000 ꯀ꯭ꯔꯣꯔ ꯑꯦꯁꯤꯁꯇꯦꯟꯁꯁꯤ ꯀꯩꯒꯨꯝꯕ ꯄꯦꯟꯁꯤꯟꯗ ꯄꯤꯕ ꯅꯠꯇ꯭ꯔꯒ ꯑꯇꯩ ꯑꯇꯩ ꯖꯒꯥꯗ ꯑꯩꯈꯣꯏꯅ ꯌꯦꯟꯊꯣꯛꯄꯒꯤ ꯃꯑꯣꯡꯗ ꯄꯤꯕ ꯑꯣꯏꯇꯥꯔꯗꯤ, ꯃꯗꯨꯒꯤ ꯏꯝꯄꯦꯛꯇꯨ ꯌꯥꯝ ꯀꯨꯏꯅ ꯎꯕ ꯐꯪꯉꯣꯏ꯫ ꯃꯗꯨꯒꯤ ꯏꯝꯄꯦꯛꯇꯨ ꯑꯩꯒꯤ ꯐꯨꯔꯤꯠꯈꯥꯎꯗ ꯂꯨꯄꯥ 50,000 ꯑꯃ ꯒꯣꯔꯃꯦꯟꯅ ꯄꯤꯔꯛꯄ ꯃꯇꯝꯗ, ꯑꯩꯅ ꯇꯧꯔꯨꯗꯣꯏꯁꯦ ꯃꯗꯨꯒꯤ ꯑꯆꯤꯟ ꯑꯀꯣꯝꯒꯤ ꯄꯣꯠ ꯆꯩ ꯂꯩꯒꯗꯣꯏꯅꯦꯕꯀꯣ꯫ ꯃꯇꯝ ꯈꯔ ꯕꯖꯥꯔꯁꯦ ꯈꯤꯇꯪ, ꯏꯝꯐꯥꯜ ꯃꯥꯔꯀꯦꯠ ꯍꯥꯏꯇꯥꯔꯦꯀꯣ, ꯃꯁꯦ, ꯏꯝꯐꯥꯜ ꯃꯥꯔꯀꯦꯠꯁꯦ ꯈꯤꯇꯪ ꯁꯁꯇꯦꯟ ꯇꯧꯔꯛꯀꯅꯦꯕ, ꯅꯨꯃꯤꯠ ꯊꯥꯈꯥꯏ ꯑꯃ ꯇꯧꯔꯛꯀꯗ꯭ꯔꯥ꯫ ꯑꯗꯨꯒꯤ ꯃꯇꯨꯡꯗꯗꯤ ꯑꯃꯨꯛꯀ ꯄꯩꯁꯥꯁꯦ ꯎꯔꯛꯑꯔꯣꯏꯕ, ꯃꯔꯝꯗꯤ ꯃꯦꯛꯁꯤꯃꯝ ꯄꯩꯁꯥꯁꯦ ꯃꯄꯥꯟ ꯆꯠꯈ꯭ꯔꯅꯦꯕ ꯑꯃꯨꯛꯀ꯫ ꯀꯩ ꯍꯥꯏꯅꯤ, ꯑꯂꯨꯁꯤ ꯃꯄꯥꯟꯅꯤ, ꯍꯋꯥꯏ ꯃꯄꯥꯟꯗꯩ ꯂꯥꯛꯏꯅꯤ, ꯌꯦꯟ ꯃꯆꯤꯟꯖꯥꯛ ꯃꯄꯥꯟꯗꯩ ꯂꯥꯛꯏ, ꯉꯥ ꯃꯆꯤꯟꯖꯥꯛ ꯃꯄꯥꯟꯗꯩ ꯂꯥꯛꯏ, ꯉꯥ ꯃꯄꯥꯟꯗꯩ ꯂꯥꯛꯏ, ꯂꯣꯏꯅꯃꯛ ꯃꯄꯥꯟꯅꯦꯕꯀꯣ꯫ ꯑꯗꯨꯅ ꯑꯩꯈꯣꯏꯒꯤ ꯏꯟꯚꯦꯁꯃꯦꯟꯁꯦ ꯀꯃꯥꯏꯅ ꯇꯧꯒꯦꯗ, ꯁ꯭ꯇꯦꯠ ꯕꯦꯁ ꯏꯀꯣꯅꯣꯃꯤꯀꯦꯜ ꯗꯤꯕꯂꯞꯃꯦꯟꯒꯤ ꯑꯣꯏꯕ ꯏꯟꯚꯦꯁꯃꯦꯟꯁꯦ ꯌꯥꯝꯅ ꯃꯤꯅꯤꯃꯦꯜ ꯑꯣꯏꯅ ꯂꯩꯔꯒ, ꯑꯩꯈꯣꯏꯅ ꯗꯤꯄꯦꯟ ꯇꯧꯔꯤꯁꯦ ꯃꯄꯥꯟꯗꯒꯤ ꯂꯥꯛꯄ ꯄꯩꯁꯥ, ꯊꯤꯀꯥꯒꯤ ꯕꯤꯜ, ꯒꯚꯔꯟꯃꯦꯟꯒꯤ ꯁꯦꯂꯔꯤ, ꯄꯦꯟꯁꯤꯟ, ꯑꯗꯒꯤ ꯑꯦꯔꯤꯌꯔ ꯃꯌꯥꯝ ꯑꯃꯗ ꯗꯤꯄꯦꯟ ꯇꯧꯕꯅꯤꯅꯀꯣ꯫ ꯑꯩꯈꯣꯏꯒꯤ ꯑꯣꯏꯕ ꯖꯒꯥꯁꯤꯗ ꯄꯔ ꯀꯦꯄꯤꯇꯥ ꯏꯟꯀꯝ ꯄꯨꯊꯣꯛꯅꯕ, ꯚꯦꯂ꯭ꯌꯨ ꯑꯦꯗꯤꯁꯟ ꯇꯧꯅꯕ, then trade ꯂꯤꯡꯁꯤꯡꯁꯤꯗ ꯑꯩꯈꯣꯏꯅ ꯗꯨꯕꯥꯏꯒꯤ ꯁ꯭ꯇꯥꯏꯜꯗ ꯑꯦꯛꯁꯄꯥꯔꯠ ꯀꯩꯅꯣ ꯑꯃ ꯑꯣꯏꯅꯕ, ꯑꯩꯈꯣꯏꯒꯤ ꯉꯁꯥꯏ ꯀꯩ ꯍꯥꯏꯇꯥꯔꯦ, ꯀꯔꯤ, ꯑꯩꯈꯣꯏꯒꯤ ꯂꯣꯟꯆꯤꯡ ꯄꯦꯗ ꯑꯃ ꯑꯣꯏꯕ ꯌꯥꯕ ꯑꯗꯨꯒꯨꯝꯕ ꯁ꯭ꯇꯦꯠꯅꯦꯕ꯫ ꯁ꯭ꯋꯥꯏꯗ ꯈꯔ ꯍꯦꯟꯅ ꯐꯣꯀꯁ ꯇꯧꯔꯒ ꯂꯥꯛꯏꯕ ꯄꯩꯁꯥꯗꯨ ꯃꯐꯝ ꯆꯥꯅ ꯑꯩꯈꯣꯏꯅ ꯄꯕ꯭ꯂꯤꯛꯀꯤ ꯗꯤꯕꯂꯞꯃꯦꯟꯗ, ꯇ꯭ꯔꯦꯗꯀꯤ ꯗꯤꯕꯂꯞꯃꯦꯟꯗ ꯁꯤꯖꯤꯟꯅꯍꯧꯗꯕ ꯑꯣꯏꯇꯥꯔꯗꯤ ꯃꯗꯨꯒꯤ ꯌꯥꯝ ꯆꯥꯎꯕ ꯃꯥꯡꯖꯕ ꯂꯥꯛꯀꯅꯦꯕ꯫ ꯑꯗꯨ ꯌꯥꯝ ꯀꯨꯏꯅ ꯎ ꯐꯪꯉꯣꯏꯕ, 1000 ꯀ꯭ꯔꯣꯔ ꯍꯥꯏꯁꯦꯀꯣ, ꯊꯥ ꯑꯃ ꯐꯥꯅ ꯎꯔꯣꯏ, ꯃꯄꯥꯟ ꯂꯣꯏ ꯆꯠꯈ꯭ꯔꯅꯦꯕ ꯄꯩꯁꯥꯁꯦ꯫ ꯑꯗ ꯑꯩꯈꯣꯏꯒꯤ ꯒꯚꯔꯟꯃꯦꯟꯁꯤꯗ ꯑꯩꯈꯣꯏꯅ ꯇꯧꯍꯟꯅꯤꯡꯕ ꯑꯃ ꯂꯩꯀꯣ꯫ ꯑꯩꯈꯣꯏꯒꯤ ꯒꯚꯔꯟꯃꯦꯟꯁꯤꯅ ꯇꯧꯕ ꯌꯥꯕꯁꯦ, ꯃꯁꯤ ꯑꯩꯅ ꯌꯥꯝ ꯍꯩꯄꯥ ꯁꯥꯕꯒꯤ ꯋꯥꯗꯤ ꯅꯠꯇꯦꯀꯣ꯫ ꯑꯩꯈꯣꯏꯒꯤ ꯑꯦꯅꯤ ꯗꯤꯄꯥꯔꯠꯃꯦꯟꯁꯦ, ꯏꯀꯣꯅꯣꯃꯤꯛꯁ ꯗꯤꯄꯥꯔꯠꯃꯦꯟ, then ꯑꯗꯒꯤ ꯖꯤꯑꯣꯒ꯭ꯔꯥꯐꯤꯒꯤ ꯗꯤꯄꯥꯔꯠꯃꯦꯟ, then ꯑꯗꯒꯤ ꯖꯤꯑꯣꯂꯣꯖꯤꯒꯤ ꯗꯤꯄꯥꯔꯠꯃꯦꯟ ꯀꯣ, ꯁꯦ, ꯑꯗꯒꯤ ꯀꯩꯅꯣꯒꯤ ꯑꯩꯈꯣꯏꯒꯤ ꯑꯇꯣꯞꯄ ꯑꯦꯒ꯭ꯔꯤꯀꯜꯆꯔ ꯌꯨꯅꯤꯚꯔꯁꯤꯇꯤꯁꯤꯡꯁꯤꯒ ꯑꯩꯈꯣꯏꯒꯤ ꯒꯚꯔꯟꯃꯦꯟꯅ ꯄꯥꯏꯈꯠꯂꯤꯕ ꯁ꯭ꯀꯤꯝ ꯄ꯭ꯔꯣꯖꯦꯛꯁꯤꯡꯁꯤꯒ ꯇꯥꯏ ꯑꯞꯁꯦ ꯏꯔꯩ ꯂꯩꯇꯦꯕ꯫ ꯍꯧꯖꯤꯛ ꯂꯦꯟꯁ꯭ꯂꯥꯏꯠ ꯌꯥꯝ ꯇꯣꯏꯅ ꯊꯣꯛꯏꯁꯦ ꯑꯩꯈꯣꯏꯒꯤ ꯖꯤꯑꯣꯂꯣꯖꯤ, ꯀꯩꯅꯣꯒꯤ, ꯑꯩꯈꯣꯏꯒꯤ ꯖꯤꯑꯣꯂꯣꯖꯤ ꯗꯤꯄꯥꯔꯠꯃꯦꯟ, ꯖꯤꯑꯣꯒ꯭ꯔꯥꯐꯤ ꯗꯤꯄꯥꯔꯠꯃꯦꯟꯗ ꯔꯤꯁꯔꯆ ꯇꯧꯕ, PhD ꯇꯧꯔꯤꯕ ꯑꯉꯥꯡꯁꯤꯡꯁꯤꯒ ꯑꯦꯅꯤ ꯔꯣꯗ ꯄ꯭ꯔꯣꯖꯦꯛ ꯇꯧꯕ ꯃꯇꯝꯗ ꯃꯣꯏꯒ ꯇꯥꯏ ꯑꯞ ꯇꯧꯔꯀꯥꯟꯗ ꯔꯤꯁꯔꯆ ꯕꯦꯁꯇꯨꯅ ꯃꯁꯤꯒꯤ ꯂꯝꯕꯤꯁꯤ ꯇꯧꯕ, ꯃꯁꯤ ꯂꯝꯕꯤꯁꯤ ꯁꯦꯝꯃꯛꯄ ꯃꯇꯝꯗ ꯂꯝꯕꯤꯒꯤ ꯂꯩꯕꯥꯛꯀꯤ ꯀꯟꯗꯤꯁꯟꯁꯦ ꯀꯩꯅꯣ, ꯖꯤꯑꯣꯂꯣꯖꯤꯀꯦꯜ ꯀꯟꯗꯤꯁꯟꯁꯦ ꯀꯩꯅꯣ ꯍꯥꯏꯕꯗꯨ ꯌꯦꯡꯉꯒ ꯃꯗꯨꯒꯤ DPRꯗꯨꯒ ꯑꯅꯤꯗꯨ ꯄꯨꯟꯁꯤꯜꯂꯀꯥꯟꯗ ꯃꯁꯤꯗ ꯁꯣꯛꯀꯅꯤ ꯅꯠꯇ꯭ꯔ ꯁꯣꯛꯑꯣꯏ, ꯑꯗꯒꯤ ꯔꯤꯁꯔꯆ ꯕꯦꯁ ꯑꯃ ꯂꯩꯒꯗꯕꯅꯦꯕ꯫ ꯑꯩꯈꯣꯏ ꯃꯅꯤꯄꯨꯔꯗ ꯇꯧꯔꯤꯕ ꯄ꯭ꯔꯣꯖꯦꯛꯁꯤꯡꯁꯤꯗꯤ ꯀꯃꯥꯏꯅ ꯇꯧꯒꯦꯗ, ꯉꯁꯥꯏꯒꯤ ꯒꯚꯔꯟꯃꯦꯟꯒꯤ ꯐꯟꯗꯤꯡ ꯂꯥꯛꯅꯕ DPR ꯁꯦꯝꯃꯒ ꯍꯦꯛꯇ ꯐꯠ ꯂꯥꯎꯅ ꯊꯥꯒꯠꯈꯤꯕꯅꯦꯕ꯫ ꯑꯗꯨꯅ ꯀꯃꯥꯏꯅ ꯂꯥꯛꯏ ꯍꯥꯏ ꯀꯥꯟꯗ, ꯁꯦ, ꯏꯚꯟ ꯌꯦꯡꯉꯣ, ꯂꯣꯛꯇꯥꯛꯇ ꯅꯍꯥꯟꯋꯥꯏ ꯑꯩꯈꯣꯏꯒꯤ ꯀꯩꯅꯣ ꯏꯟꯂꯦꯟ ꯋꯥꯇꯔꯋꯦꯁ ꯇꯧꯅꯦꯅ ꯇꯧꯕꯗ ꯀꯩꯅꯣ 25 ꯀ꯭ꯔꯣꯔ ꯀꯩꯅꯣꯃ ꯄꯩꯁꯥꯗꯨ ꯁꯤꯖꯤꯟꯅꯕ ꯉꯝꯗꯗꯅ, ꯌꯥꯗꯗꯅ ꯑꯗꯨꯝ ꯍꯟꯈ꯭ꯔꯦ꯫ ꯑꯦꯟꯚꯥꯏꯔꯟꯃꯦꯟꯇꯦꯜ ꯀ꯭ꯂꯤꯌꯔꯦꯟꯁ ꯂꯧꯔꯝꯗꯦ ꯈꯣꯠꯇꯦꯅ ꯄ꯭ꯔꯣꯕ꯭ꯂꯦꯝ ꯌꯥꯝ ꯂꯥꯛꯏꯗꯨꯅꯦꯕꯀꯣ꯫ ꯑꯗꯨꯅ ꯃꯁꯤ ꯑꯦꯅꯤ ꯄ꯭ꯔꯣꯖꯦꯛ ꯑꯃ ꯇꯧꯕ ꯃꯇꯝꯗ, ꯁꯦ, ꯑꯩꯈꯣꯏ ꯖꯤꯔꯤ ꯂꯝꯕꯤꯒꯤꯁꯤꯁꯨ ꯌꯨꯅꯤꯚꯔꯁꯤꯇꯤꯅ ꯃꯇꯦꯡ ꯄꯥꯡꯕꯤꯔꯒ ꯉꯁꯥꯏꯒꯤ ꯑꯩꯈꯣꯏꯒꯤ ꯖꯤꯑꯣꯒ꯭ꯔꯥꯐꯤ ꯗꯤꯄꯥꯔꯠꯃꯦꯟꯒꯤ ꯑꯉꯥꯡꯁꯤꯡ ꯇꯧꯔꯒ ꯀꯔꯤꯒꯤꯅꯣ ꯖꯤꯔꯤ ꯂꯝꯕꯤ ꯁꯦꯝꯕꯗ ꯑꯁꯨꯛ ꯌꯥꯝ ꯀꯨꯏꯅ ꯃꯇꯝ ꯆꯪꯉꯤꯁꯦ, ꯒꯣꯔꯃꯦꯟꯅ ꯁꯨꯝ ꯑꯦꯛꯁꯇꯦꯟ ꯇꯧ ꯂꯩꯔꯤꯁꯦ ꯀꯥꯏꯅ ꯔꯤꯁꯔꯆ ꯕꯦꯁ ꯐꯥꯏꯟꯗꯤꯡ ꯑꯃ, ꯗꯣꯛꯇꯔꯦꯠ ꯇꯧꯒꯗꯕ ꯑꯉꯥꯡꯁꯤꯡꯒꯤ ꯐꯥꯏꯟꯗꯤꯡ ꯑꯃ ꯂꯩꯒꯗꯕꯅꯦꯕꯀꯣ꯫ ꯁꯤꯒꯤ ꯐꯥꯏꯟꯗꯤꯡꯁꯤꯡꯁꯦ ꯂꯩꯀꯥꯟꯗ ꯔꯤꯁꯔꯆ ꯕꯦꯁꯀ ꯉꯁꯥꯏꯒꯤ ꯏꯟꯚꯦꯁꯠꯃꯦꯟ ꯄꯣꯂꯤꯁꯤꯗꯨꯒ ꯔꯤꯁꯔꯆ ꯕꯦꯁꯇꯨꯒ ꯑꯗꯨꯒ ꯏꯝꯄ꯭ꯂꯤꯃꯦꯟꯇꯤꯡ ꯑꯦꯖꯦꯟꯁꯤꯗꯨꯒ ꯄꯨꯜꯂꯀꯥꯟꯗ ꯃꯗꯨꯒꯤ ꯑꯥꯎꯠꯄꯨꯠꯇꯨ ꯎꯕ ꯐꯪꯒꯗꯕꯅꯦꯕ꯫ ꯑꯗꯨ ꯎꯗ꯭ꯔꯒꯗꯤ ꯑꯦꯅꯤ ꯏꯟꯚꯦꯁꯠꯃꯦꯟꯁꯦ ꯉꯁꯥꯏꯒꯤ ꯃꯇꯝ ꯃꯇꯝꯗꯨꯒꯤ ꯄꯣꯂꯤꯇꯤꯀꯦꯜ ꯄꯣꯂꯤꯁꯤ, ꯄꯣꯂꯤꯇꯤꯀꯦꯜ ꯔꯤꯕꯟ ꯀꯛꯄ ꯅꯠꯇ꯭ꯔꯒ ꯄꯣꯂꯤꯇꯤꯀꯦꯜ ꯑꯦꯗꯚꯥꯟꯇꯦꯖꯇꯨ ꯑꯗꯨ ꯑꯣꯏꯔꯒ ꯑꯗꯨꯝ ꯆꯠꯀꯅꯤ, ꯂꯩꯕꯥꯛꯀꯤ ꯀꯥꯟꯅꯕꯗꯤ ꯄꯥꯛ ꯎꯕ ꯐꯪꯉꯣꯏ ꯍꯥꯏꯕꯁꯦ ꯑꯩ ꯁꯨꯃꯥꯏꯅ ꯊꯝꯃꯦ꯫